ꯊꯥ ꯑꯁꯤꯒꯤ 1ꯗ ꯊꯦꯡꯅꯈꯤꯕ ꯂꯦꯟ ꯌꯥꯎꯕ ꯑꯀꯟꯕ ꯅꯣꯡꯂꯩ ꯅꯨꯡꯁꯤꯠ ꯑꯗꯨꯅ ꯍꯩꯔꯣꯛ ACꯒꯤ ꯃꯅꯨꯡꯗ ꯂꯩꯕ ꯈꯨꯜ ꯀꯌꯥꯒꯤ ꯌꯨꯝꯁꯤꯡ ꯑꯃꯥꯡ ꯑꯇꯥ ꯊꯣꯛꯍꯟꯈꯤꯕ ꯑꯗꯨꯅ ꯃꯔꯝ ꯑꯣꯏꯔꯒ ꯑꯋꯥꯕ ꯇꯥꯔꯕ ꯏꯃꯨꯡꯁꯤꯡꯗ ꯍꯩꯔꯣꯛ ACꯒꯤ MLA doctor Thokchom ꯔꯥꯙꯦꯁ꯭ꯌꯥꯝꯒꯤ ꯃꯤꯠꯌꯦꯡ ꯃꯈꯥꯗꯒꯤ GI seat ꯌꯦꯟꯊꯣꯛꯈ꯭ꯔꯦ꯫ GI seat ꯌꯦꯟꯊꯣꯛꯄꯒꯤ ꯊꯧꯔꯝ ꯑꯗꯨꯗ BJP ꯍꯩꯔꯣꯛ ꯃꯟꯗꯜꯒꯤ ꯄ꯭ꯔꯁꯤꯗꯦꯟꯠ Th ꯆꯣꯔꯖꯤꯠꯅ ꯍꯥꯏ, ꯅꯣꯡꯂꯩ ꯅꯨꯡꯁꯤꯠ ꯑꯗꯨꯅ ꯃꯔꯝ ꯑꯣꯏꯔꯒ ꯍꯩꯔꯣꯛ ACꯒꯤ ꯃꯅꯨꯡ ꯆꯟꯅ ꯂꯩꯕ ꯀꯛꯃꯌꯥꯏ, ꯅꯤꯡꯉꯦꯜ ꯑꯃꯗꯤ ꯄꯤꯇ꯭ꯔꯥꯅꯆꯤꯡꯕ ꯈꯨꯜꯒꯤ ꯌꯨꯝ 23 ꯍꯦꯟꯅ ꯑꯃꯥꯡ ꯑꯇꯥ ꯊꯣꯛꯍꯟꯈꯤ꯫ ꯊꯧꯗꯣꯛ ꯑꯗꯨꯅ ꯃꯔꯝ ꯑꯣꯏꯔꯒ ꯏꯃꯨꯡ ꯀꯌꯥ ꯑꯋꯥꯕ ꯃꯥꯌꯣꯛꯅꯔꯦ ꯍꯥꯏꯕ ꯈꯪꯂꯛꯄꯗꯒꯤ ꯏꯃꯨꯡꯁꯤꯡ ꯑꯁꯤꯗ ꯈꯔꯗꯪ ꯑꯣꯏꯔꯕꯁꯨ ꯃꯇꯦꯡ ꯑꯣꯏꯅꯕ ꯍꯥꯏꯗꯨꯅ MLA doctor Th ꯔꯥꯙꯦꯁ꯭ꯌꯥꯝꯅ ꯂꯅꯥꯏ ꯁꯦꯟꯐꯝ ꯄꯨꯊꯣꯛꯇꯨꯅ GI ꯁꯤꯠꯁꯤꯡ ꯑꯁꯤ ꯃꯤꯌꯥꯝꯗ ꯌꯦꯟꯊꯣꯛꯄꯅꯤ ꯍꯥꯏꯈꯤ꯫ ꯊꯧꯔꯝ ꯑꯗꯨꯗ MLA doctor Th ꯔꯥꯙꯦꯁ꯭ꯌꯥꯝꯒꯤ ꯂꯣꯏꯅꯕꯤ ꯊꯣꯛꯆꯣꯝ ꯑꯣꯡꯕꯤ ꯕꯤꯗ꯭ꯌꯥꯂꯛꯁꯃꯤ, BJP ꯍꯩꯔꯣꯛ ꯃꯟꯗꯜꯒꯤ ꯁꯦꯀ꯭ꯔꯦꯇꯔꯤ ꯑꯃꯁꯨꯡ BJYM ꯍꯩꯔꯣꯛꯀꯤ ꯄ꯭ꯔꯁꯤꯗꯦꯟꯠ ꯑꯃꯗꯤ ꯃꯦꯝꯕꯔ ꯀꯌꯥꯁꯨ ꯁꯔꯨꯛ ꯌꯥꯈꯤ꯫ ꯀꯅꯥꯒꯨꯝꯕ ꯕꯥꯟ ꯇꯔꯦꯠ, ꯅꯤꯄꯥꯟ, ꯃꯉꯥ, ꯇꯔꯨꯛ ꯍꯥꯏꯔꯁꯤ꯫ ꯑꯗꯨꯕꯨ ꯑꯩꯈꯣꯏ ꯕꯥꯟ ꯑꯃ, ꯑꯅꯤ ꯍꯥꯏꯕꯁꯤꯡꯁꯤꯗꯤ ꯑꯃꯠꯇ ꯇꯥꯗ꯭ꯔꯦ꯫ ꯑꯗꯨꯒ ꯆꯥꯎꯅ ꯂꯥꯛꯄꯁꯤꯡꯗꯨꯗ ꯑꯩꯈꯣꯏꯅ ꯈꯤꯇꯪ ꯋꯥꯠꯄ ꯈꯔ ꯌꯥꯎꯔꯝꯒꯅꯤ꯫ ꯑꯗꯨꯕꯨ ꯀꯔꯤꯒꯤꯅꯣ ꯍꯥꯏꯔꯒꯗꯤ ꯀꯦꯟꯗ꯭ꯔ ꯊꯨꯡꯅ ꯑꯩꯈꯣꯏꯅ ꯄꯤꯔꯛꯄꯅꯤꯅ ꯚꯣꯂꯨꯝꯁꯦ ꯑꯁꯨꯛꯀꯤ ꯃꯇꯤꯛ ꯆꯥꯎꯕꯅ ꯃꯔꯝ ꯑꯣꯏꯔꯒ ꯑꯩꯈꯣꯏꯅ ꯈꯤꯇꯪ ꯀꯛꯊꯣꯛ ꯀꯛꯁꯤꯟ ꯈꯤꯇꯪ ꯇꯧꯖꯕꯅꯤ꯫ ꯉꯁꯤ ꯂꯥꯛꯆꯔꯤꯕꯁꯤꯗ ꯁꯣꯛꯈ꯭ꯔꯕ ꯕꯦꯅꯤꯐꯤꯁꯔꯤ ꯃꯌꯥꯝ ꯊꯣꯛꯇꯨꯅꯁꯨ ꯇꯤꯟꯁꯤ ꯂꯧꯕꯤꯅꯕ ꯇꯧꯕꯤꯔꯤꯕꯁꯦ ꯌꯥꯝꯅ ꯅꯨꯡꯉꯥꯏꯖꯩ꯫ ꯑꯗꯨꯒ ꯑꯩꯈꯣꯏꯒꯤ ꯁꯣꯛꯈꯤꯕꯁꯤꯡꯗꯣ ꯇꯤꯟꯁꯤ ꯂꯧꯕꯤꯔꯦ ꯍꯥꯏꯅ ꯁꯦꯝꯖꯤꯟ ꯁꯥꯖꯤꯟꯕꯤꯗꯨꯅ ꯑꯩꯈꯣꯏꯒꯤ ꯍꯥꯟꯅꯒꯤ ꯐꯤꯕꯝꯗ ꯑꯃꯨꯛ ꯍꯟꯖꯤꯟꯗꯨꯅ ꯅꯨꯡꯉꯥꯏꯅ ꯏꯪꯅ ꯇꯞꯅ ꯂꯩꯕꯤꯌꯨ꯫ ꯁꯤꯇ ꯅꯠꯇꯅ ꯑꯩꯈꯣꯏꯅ ꯀꯛꯃꯌꯥꯏ ꯑꯩꯈꯣꯏꯒꯤ ꯀꯦꯟꯗ꯭ꯔꯒꯤ ꯃꯅꯨꯡꯗ ꯂꯩꯔꯤꯕ ꯈꯨꯡꯒꯪꯁꯤꯡ ꯁꯤꯗ ꯑꯁꯣꯛ ꯑꯄꯟ ꯑꯋꯥ ꯑꯅꯥ ꯇꯥꯔꯛꯄꯗ ꯃꯇꯝ ꯈꯨꯗꯤꯡꯃꯛꯇ ꯑꯩꯈꯣꯏꯒꯤ ꯑꯣꯅꯔꯦꯕꯜ MLAꯅ ꯃꯍꯥꯛꯀꯤ ꯃꯈꯨꯠ ꯇꯤꯡꯊꯣꯛꯇꯨꯅ ꯃꯤꯄꯨꯝ ꯈꯨꯗꯤꯡꯃꯛꯄꯨ ꯇꯔꯥꯝꯅ ꯑꯣꯛꯂꯤ꯫